ꯑꯍꯥꯟꯕꯃꯛꯇꯗ ꯑꯩꯅ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔꯁꯤꯗ ꯂꯩꯔꯤꯕ ꯂꯣꯜ ꯃꯌꯦꯛꯄꯨ ꯅꯨꯡꯁꯤꯖꯕ ꯑꯍꯜ ꯂꯃꯟ, ꯃꯔꯨꯞ ꯃꯄꯥꯡ, ꯁꯥꯇ꯭ꯔ ꯁꯥꯇ꯭ꯔꯤ ꯈ꯭ꯋꯥꯏ ꯈꯨꯗꯤꯡꯃꯛꯄꯨ ꯏꯀꯥꯏ ꯈꯨꯝꯅꯕ ꯎꯠꯆꯔꯤ ꯑꯃꯗꯤ ꯂꯣꯜ ꯃꯌꯦꯛ ꯇꯝꯕꯤꯕ ꯃꯇꯝꯗ ꯑꯇꯣꯞꯄ ꯂꯨꯞꯀꯤ ꯃꯤꯑꯣꯏꯁꯤꯡꯕꯨ ꯍꯔꯥꯎ ꯍꯔꯥꯎꯅ ꯇꯝꯕꯤꯕ ꯉꯝꯕ ꯃꯤꯑꯣꯏꯁꯤꯡꯕꯨꯁꯨ ꯑꯃꯗꯤ ꯃꯤꯑꯣꯏꯁꯤꯡ ꯑꯁꯤꯒꯨꯝꯕ ꯊꯧꯖꯥꯜ ꯍꯩꯕ ꯃꯤꯑꯣꯏꯁꯤꯡ ꯌꯥꯎꯕ ꯂꯨꯞꯁꯤꯡꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯉꯁꯤ ꯅꯩꯅꯒꯗꯕ ꯑꯁꯤ ꯃꯅꯤꯄꯨꯔꯤ ꯂꯣꯜ, ꯃꯤꯇꯩ ꯂꯣꯜ, ꯀꯪꯂꯩ ꯂꯣꯟ ꯑꯁꯤꯅ ꯔꯥꯏꯖꯤꯡ ꯇꯣꯟ ꯑꯃꯁꯨꯡ ꯐꯣꯂꯤꯡ ꯇꯣꯟ ꯍꯥꯏꯅ ꯈꯥꯏꯗꯣꯔꯛꯄ ꯃꯇꯝꯗ, ꯔꯥꯏꯖꯤꯡ ꯇꯣꯟ ꯑꯃꯁꯨꯡ ꯐꯣꯂꯤꯡ ꯇꯣꯟ ꯑꯁꯦ ꯀꯌꯥ ꯂꯩꯕꯒꯦ ꯍꯥꯏꯕꯒꯤ ꯃꯇꯥꯡꯗ ꯆꯥꯎꯔꯥꯛꯄ ꯑꯃ ꯅꯩꯅꯖꯒꯅꯤ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ, ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯑꯗꯨꯗꯤ ꯑꯩ ꯍꯧꯖꯤꯛ ꯃꯊꯪ ꯃꯊꯪ ꯅꯩꯅꯖꯅꯕ ꯇꯧꯖꯔꯛꯂꯒꯦ꯫ ꯉꯁꯤ ꯅꯩꯅꯒꯗꯕ ꯑꯁꯤ ꯃꯊꯪ ꯃꯊꯪ ꯅꯩꯅꯔꯛꯄꯒꯤ ꯃꯇꯨꯡ ꯏꯟꯅ 2, 3, 8, M, L, P, P, P 27, 22, 12 November 2022 ꯁꯤꯗꯩꯗ ꯅꯩꯅꯈꯤꯕ ꯑꯗꯨꯒꯤ ꯃꯈꯥ ꯇꯥꯔꯛꯄꯅꯤ꯫ ꯍꯥꯏꯕꯗꯤ ꯆꯠꯂꯤꯕ ꯆꯍꯤꯁꯤꯒꯤ ꯅꯕꯦꯝꯕꯔꯒꯤ ꯇꯥꯡ 12ꯒꯤ ꯑꯗꯨꯒꯤ ꯃꯈꯥ ꯇꯥꯔꯛꯄꯅꯤ꯫ ꯉꯁꯤ ꯅꯩꯅꯒꯗꯕ ꯑꯁꯤꯅ serial number 239 M, L, P, P, P 28, 22꯫ ꯁꯤꯅ ꯄꯥꯔꯠ 2ꯅꯤ, ꯁꯤꯅ ꯄꯥꯔꯠ 1ꯅꯤ꯫ ꯑꯗꯨꯗꯤ ꯑꯩ ꯍꯧꯖꯤꯛ ꯃꯊꯪ ꯃꯊꯪ ꯃꯅꯤꯄꯨꯔꯤ ꯂꯣꯟꯒꯤ ꯔꯥꯏꯖꯤꯡ ꯇꯣꯟ ꯑꯃꯁꯨꯡ ꯐꯣꯂꯤꯡ ꯇꯣꯟꯒꯤ ꯃꯇꯥꯡꯗ ꯃꯊꯪ ꯃꯊꯪ ꯅꯩꯅꯖꯔꯛꯂꯒꯦ꯫ ꯔꯥꯏꯖꯤꯡ ꯇꯣꯟꯅ ꯑꯌꯥꯡꯕ ꯑꯃꯁꯨꯡ ꯐꯣꯂꯤꯡ ꯇꯣꯟꯅ ꯑꯔꯨꯝꯕ ꯇꯣꯟ ꯍꯥꯏꯅ ꯁꯨꯃꯥꯏꯅ ꯅꯩꯅꯖꯩ꯫ ꯑꯗꯨꯗꯤ ꯍꯧꯖꯤꯛ ꯎꯠꯂꯤꯕ ꯆꯥꯔꯠꯁꯤꯡ ꯑꯁꯤꯗꯩꯗ ꯑꯃꯨꯛꯇꯪ ꯃꯊꯪ ꯃꯊꯪ ꯌꯦꯡꯕꯤꯅꯕ ꯅꯤꯡꯁꯤꯡꯖꯔꯤ꯫ ꯑꯍꯥꯟꯕꯗ ꯁꯤꯗꯩꯗ ꯋꯥꯍꯩ ꯀꯥꯡꯂꯨꯞ ꯈꯔꯒꯤ ꯑꯌꯥꯡ ꯑꯔꯨꯝ, ꯍꯥꯏꯗꯤ rising tone and falling tone of some words, ꯋꯥꯍꯩ ꯈꯔꯒꯤ ꯔꯥꯏꯖꯤꯡ ꯇꯣꯟ ꯑꯃꯁꯨꯡ ꯐꯣꯂꯤꯡ ꯇꯣꯟꯅꯤ꯫ ꯁꯤꯒꯤ ꯃꯄꯥꯗ ꯂꯩꯔꯤꯕꯁꯤꯅ ꯁꯦꯔꯤꯌꯦꯜ ꯅꯝꯕꯔꯅꯤ꯫ ꯁꯤꯒꯤ ꯃꯄꯥꯁꯤꯡ ꯑꯁꯤꯅ ꯒ꯭ꯔꯨꯞꯅꯤ꯫ ꯁꯤꯗ ꯂꯩꯔꯤꯕꯁꯤꯡ ꯑꯁꯤꯅ ꯆꯩꯇꯞꯁꯤ ꯃꯊꯪ ꯃꯊꯪ ꯑꯃꯁꯨꯡ ꯑꯇꯣꯞꯄ ꯒ꯭ꯔꯨꯞꯁꯤꯡ ꯑꯗꯨꯒꯤ ꯃꯊꯪ ꯃꯊꯪ ꯎꯠꯆꯔꯛꯄꯅꯤ꯫ ꯁꯤꯒꯤꯅ ꯇꯣꯟꯅꯤ, RTꯅ ꯔꯥꯏꯖꯤꯡ ꯇꯣꯟ, ꯁꯤꯅ FTꯅ ꯐꯣꯂꯤꯡ ꯇꯣꯟ, ꯔꯥꯏꯖꯤꯡ ꯇꯣꯟ ꯑꯃꯁꯨꯡ ꯐꯣꯂꯤꯡ ꯇꯣꯟ ꯍꯥꯏꯕꯅꯤ꯫ ꯃꯁꯤꯒꯤꯅ ꯀꯔꯝ ꯀꯔꯝꯕ ꯃꯤꯇꯩꯂꯣꯟ, ꯃꯅꯤꯄꯨꯔꯤ ꯂꯣꯜ, ꯀꯪꯂꯩꯔꯣꯟꯗ ꯂꯩꯒꯦ ꯍꯥꯏꯕ ꯋꯥꯍꯩꯗꯨꯅꯤ꯫ ꯃꯁꯤꯅ ꯃꯤꯇꯩꯂꯣꯟ, ꯀꯪꯂꯩꯔꯣꯟ, ꯃꯅꯤꯄꯨꯔꯤ ꯂꯣꯟꯗ ꯂꯩꯕ ꯀꯔꯝꯅ ꯄꯥꯒꯗꯦ ꯍꯥꯏꯕꯗꯨ ꯏꯪꯂꯤꯁꯇ ꯏꯕꯅꯤ꯫ ꯁꯣꯝꯒꯤꯁꯤꯅ ꯀꯔꯝ ꯀꯔꯝꯕ ꯋꯥꯍꯟꯊꯣꯛ ꯂꯩꯕꯒꯦ ꯍꯥꯏꯕꯗꯨ ꯏꯪꯂꯤꯁꯇ ꯏꯊꯣꯛꯄꯅꯤ꯫ ꯁꯣꯝꯗ ꯂꯩꯔꯤꯕꯁꯤꯅ ꯑꯄꯨꯟꯕ ꯔꯥꯏꯖꯤꯡ ꯇꯣꯟ ꯑꯃꯁꯨꯡ ꯐꯣꯂꯤꯡ ꯇꯣꯟꯁꯤꯡ ꯑꯗꯣ ꯀꯌꯥ ꯂꯩꯒꯦ ꯍꯥꯏꯕꯗꯨ ꯃꯊꯪ ꯃꯊꯪ ꯎꯠꯆꯕꯅꯤ꯫ ꯑꯩ ꯑꯍꯥꯟꯕꯗ ꯁꯣꯝ ꯅꯥꯀꯟꯒꯤꯁꯤ ꯍꯥꯟꯅ ꯎꯠꯆꯔꯛꯀꯦ꯫ ꯁꯣꯝ ꯅꯥꯀꯟꯒꯤꯁꯤ ꯅꯩꯅꯗ꯭ꯔꯤꯉꯩ ꯃꯃꯥꯡꯗ ꯁꯣꯝꯒꯤꯁꯤ ꯍꯥꯟꯅ ꯍꯥꯏꯖꯔꯛꯀꯦ꯫ ꯑꯍꯥꯟꯕꯗ rising tone, falling tone of some wordsꯁꯤꯗ ꯑꯍꯥꯟꯕꯗ ꯒ꯭ꯔꯨꯞꯁꯤꯗꯩꯗ ꯀꯟꯁꯣꯅꯦꯟꯁ ꯍꯥꯏꯕ, ꯃꯤꯇꯩ ꯃꯌꯦꯛꯇ, ꯃꯤꯇꯩꯂꯣꯟꯗ ꯍꯥꯏꯔꯒꯅ ꯈꯨꯅꯨꯡ ꯌꯦꯛ ꯍꯥꯏꯕ꯫ ꯈꯨꯅꯨꯡ ꯌꯦꯛ ꯑꯁꯤꯗꯩꯗ ꯃꯊꯪ ꯃꯊꯪ ꯑꯩꯈꯣꯏꯅ ꯃꯊꯪ ꯃꯊꯪ ꯍꯥꯞꯆꯔꯛꯄꯗ ꯈꯨꯅꯨꯡ ꯌꯦꯛ ꯁꯤꯗꯩꯗꯅ ꯀꯔꯤ ꯀꯔꯤ ꯂꯩꯒꯦ ꯍꯥꯏꯕꯗ ꯁꯝ ꯃꯔꯤꯛ ꯍꯥꯏꯕꯅ SHꯀ ꯃꯥꯟꯅꯔꯦ꯫ ꯑꯗ ꯁꯝ ꯃꯔꯤꯛꯇ ꯁꯤꯗ ꯂꯨꯝ ꯍꯥꯞꯆꯤꯜꯂꯒꯅ SHꯇ, ꯁꯤꯅ ꯐꯣꯂꯤꯡ ꯇꯣꯟ ꯑꯣꯏꯅ ꯈꯪꯅꯕ꯫ ꯑꯗꯨꯅ ꯑꯍꯥꯟꯕꯒꯤꯁꯤ ꯃꯊꯪ ꯃꯊꯪ ꯍꯥꯏꯖꯔꯛꯀꯦ꯫ ꯁꯝ ꯃꯔꯤꯛꯇ SHꯀ ꯃꯥꯟꯅꯔꯦ, ꯁꯤꯅ ꯔꯥꯏꯖꯤꯡ ꯇꯣꯟꯅꯤ, ꯁꯤꯅ ꯁꯝ ꯍꯥꯏꯕ꯫ ꯁꯝ ꯍꯥꯏꯕꯒꯤ ꯋꯥꯍꯟꯊꯣꯛꯇꯤ, ꯃꯤꯅꯤꯡꯗꯤ, a carrier used in the back, ꯍꯥꯏꯗꯤ ꯅꯪꯒꯟꯗ ꯄꯨꯕ, ꯆꯤꯡꯗ ꯂꯩꯕ ꯏꯆꯤꯟ ꯏꯅꯥꯎꯁꯤꯡꯅ ꯅꯪꯒꯟꯗ ꯄꯨꯕ ꯈꯔ ꯁꯥꯡꯂꯞ ꯇꯧꯕ ꯍꯥꯏꯕ ꯊꯨꯝꯃꯣꯛ ꯑꯗꯨꯅꯤ ꯁꯝ ꯍꯥꯏꯔꯤꯁꯤ꯫ ꯑꯗꯨꯒ ꯐꯣꯂꯤꯡ ꯇꯣꯟꯗ SH ꯑꯣꯏꯔꯛꯀꯗꯕ ꯃꯈꯥꯗ ꯐꯣꯂꯤꯡ ꯇꯣꯟ ꯂꯨꯝ ꯅꯝꯃꯛꯏꯁꯤ ꯃꯈꯥꯗ ꯐꯩꯅ ꯂꯥꯏꯟ ꯆꯤꯡꯉꯛꯏꯁꯤꯅꯤ꯫ ꯁꯤꯅ ꯐꯣꯂꯤꯡ ꯇꯣꯟ, ꯁꯤꯅ ꯁꯝ ꯃꯔꯤꯛ ꯂꯨꯝ, ꯃꯤꯠꯂꯣꯟ ꯁꯨꯝ, ꯁꯤꯅ ꯐꯣꯂꯤꯡ ꯇꯣꯟꯅꯤ꯫ ꯁꯝ ꯍꯥꯏꯕ, ꯁꯝ ꯍꯥꯏꯗꯤ hair growing at the head, ꯀꯣꯛꯇ ꯍꯧꯕ ꯁꯝ ꯍꯥꯏꯕ, ꯑꯩꯈꯣꯏꯒꯤ ꯀꯣꯛꯇ ꯍꯧꯔꯤꯕ ꯁꯝꯁꯤꯅꯤꯀꯣ꯫ ꯑꯗꯨꯒ ꯁꯝ ꯍꯥꯏꯔꯒꯅ ꯅꯪꯒꯟꯗ ꯄꯨꯕ ꯈꯔ ꯁꯥꯡꯕ, ꯆꯤꯡꯗ ꯂꯩꯕ ꯃꯤꯑꯣꯏꯁꯤꯡꯅ, ꯇ꯭ꯔꯥꯏꯕ ꯏꯆꯤꯟ ꯏꯅꯥꯎꯁꯤꯡꯅ ꯄꯨꯕꯗꯨꯅꯤ꯫ ꯁꯝ ꯍꯥꯏꯕꯅ ꯀꯣꯛꯇ ꯍꯧꯕꯁꯤꯅꯤ꯫ ꯑꯗꯩ ꯃꯊꯪꯗ ꯑꯃꯨꯛ ꯍꯥꯏꯖꯔꯛꯀꯦ, ꯚꯣꯋꯦꯜ ꯏꯅꯨꯡ ꯌꯦꯛꯈꯤꯗꯩꯗ E ꯍꯥꯏꯕ ꯑꯃ, E ꯃꯔꯤꯛ ꯍꯥꯏꯕ ꯑꯃ꯫ E ꯍꯥꯏꯕꯁꯤꯅ Iꯒ ꯃꯥꯟꯅꯔꯦ, ꯔꯥꯏꯖꯤꯡ ꯇꯣꯟꯅꯤ꯫ ꯑꯗꯨꯒ Eꯗ ꯃꯔꯤꯛ ꯑꯣꯏꯔꯒꯅ ꯐꯣꯂꯤꯡ ꯇꯣꯟꯅꯤ, ꯃꯊꯛꯇ ꯐꯩꯅ ꯂꯥꯏꯟ ꯑꯃ ꯆꯤꯡꯉꯤ꯫ ꯑꯗꯨꯅ ꯔꯥꯏꯖꯤꯡ ꯇꯣꯟꯗ E ꯑꯣꯏꯅ, ꯁꯤꯅ ꯑꯜꯐꯥꯕꯦꯠꯇꯨꯅꯤ, ꯁꯤꯅ E ꯍꯥꯏꯕꯗꯨꯅꯤ꯫ E ꯍꯥꯏꯕꯁꯤ I ꯃꯥꯟꯅꯔꯦ, ꯑꯗꯨꯅ Eꯅ ꯑꯗꯨꯝ ꯄꯥꯔꯦ꯫ Grass having long leaf, ꯍꯥꯏꯕꯗꯤ ꯀꯩꯅꯣꯗ ꯃꯅꯥ ꯁꯥꯡꯅ ꯄꯥꯟꯕ ꯄꯥꯝꯕꯤꯗꯨꯅꯤ, ꯒ꯭ꯔꯥꯁꯇꯨꯅꯤ꯫ ꯑꯗꯨꯒ ꯏꯗ ꯐꯩꯅ ꯂꯥꯏꯟ ꯑꯃ ꯆꯤꯡꯉꯗꯤ ꯏ ꯍꯥꯏꯅ ꯂꯨꯝꯅ ꯍꯥꯏꯕ꯫ ꯑꯍꯥꯟꯕꯒꯤꯁꯤꯅ ꯏ ꯍꯥꯏꯕ, ꯑꯗꯨꯒ ꯑꯅꯤꯁꯨꯕꯒꯤꯅ ꯏ ꯍꯥꯏꯕ꯫ ꯏ ꯍꯥꯏꯕꯗꯤ ꯑꯩꯈꯣꯏ ꯃꯤꯑꯣꯏꯕꯒꯤ ꯍꯛꯆꯥꯡꯗ ꯑꯃꯁꯨꯡ ꯖꯤꯕ ꯄꯥꯟꯕꯒꯤ ꯍꯛꯆꯥꯡꯗ ꯌꯥꯎꯕ ꯑꯉꯥꯡꯕ ꯃꯍꯤꯗꯨꯅꯤ ꯏ ꯍꯥꯏꯔꯤꯁꯤ꯫ ꯑꯗꯨꯅ ꯁꯤꯅ ꯍꯥꯏꯔꯤꯁꯤ blood or red liquid of organism, ꯍꯥꯏꯗꯤ ꯑꯍꯤꯡꯕ ꯖꯤꯕꯁꯤꯡꯒꯤ ꯑꯉꯥꯡꯕ ꯏꯗꯨꯅꯤ ꯁꯤꯗ ꯍꯥꯏꯔꯤꯁꯦ, ꯏ ꯍꯥꯏꯔꯤꯁꯦ꯫ ꯃꯊꯪꯗ ꯑꯃꯨꯛ ꯆꯩꯇꯞꯀꯤꯗ ꯑꯃꯨꯛ ꯂꯥꯛꯑꯦ꯫ ꯆꯩꯇꯞꯁꯤꯗꯅ ꯏꯅꯞꯅꯦ, ꯏꯅꯞ ꯂꯨꯝꯅꯦ꯫ ꯏꯅꯞꯇ ꯔꯥꯏꯖꯤꯡ ꯇꯣꯟ ꯑꯣꯏꯔꯒꯅ ꯑꯥꯏꯒ ꯃꯥꯟꯅꯔꯦ꯫ ꯁꯤꯅ ꯃꯤ ꯍꯥꯏꯔꯦ꯫ ꯃꯤ ꯍꯥꯏꯕꯒꯤ ꯀꯔꯝꯅ ꯄꯥꯒꯗꯦ ꯍꯥꯏ ꯇꯥꯔꯒꯗꯤ MI, ꯑꯗ ꯁ꯭ꯄꯥꯏꯗꯔ ꯍꯥꯏꯕ ꯃꯤ, ꯇꯤꯟ ꯃꯆꯥꯗꯣ꯫ ꯑꯗ ꯃꯊꯪꯗ ꯑꯃꯨꯛ ꯁꯤꯗ ꯏꯅꯞꯁꯤꯗ ꯂꯨꯝ ꯍꯥꯞꯆꯤꯜꯂꯒꯗ ꯗꯕꯜ ꯏꯒ ꯃꯥꯟꯅꯔꯦ꯫ ꯃꯁꯤ ꯐꯣꯂꯤꯡ ꯇꯣꯟꯅꯤ, ꯃꯤ ꯍꯥꯏꯔꯦ꯫ ꯑꯗꯩ ꯑꯁꯤꯅ ꯄꯥꯕꯅ ꯃꯤ ꯍꯥꯏꯔꯦ ꯏꯪꯂꯤꯁꯇ, ꯑꯗꯣ ꯃꯤꯅꯤꯡꯅ ꯃꯦꯟ ꯍꯥꯏꯔꯦ꯫ ꯁꯨꯃꯥꯏꯅ ꯇꯧꯗꯅ ꯃꯊꯪꯒꯤ ꯑꯃꯨꯛ ꯅꯩꯅꯖꯔꯛꯀꯦ꯫ ꯆꯩꯇꯞꯇ ꯎꯅꯞꯇ ꯌꯨꯒ ꯃꯥꯟꯅꯔꯦ, RT rising ꯇꯣꯟꯅꯤ꯫ ꯑꯗꯨꯅ ꯇꯤꯜ ꯎꯅꯞ ꯇꯨ ꯕ, ꯑꯇ ꯕ, ꯇꯨꯕ ꯍꯥꯏꯕ, ꯇꯨꯕꯗꯤ ꯁ꯭ꯂꯤꯞ ꯍꯥꯏꯔꯦ꯫ ꯑꯗꯩ ꯃꯊꯪꯗ ꯁꯝꯁꯤꯗꯩꯗ ꯂꯨꯝ ꯑꯃ ꯍꯥꯞꯆꯤꯜꯂꯗꯤ ꯃꯊꯛꯇ ꯐꯩꯅ ꯂꯥꯏꯟ ꯑꯃ ꯆꯤꯜꯂꯦ ꯌꯨꯒꯤ ꯃꯊꯛꯇ, ꯁꯤꯅ ꯐꯣꯂꯤꯡ ꯇꯣꯟꯅꯤ꯫ ꯌꯨꯁꯤꯗꯩꯗ ꯀꯔꯤꯒꯨꯝꯕ ꯂꯥꯏꯟ ꯑꯃ ꯆꯤꯡꯕ ꯇꯥꯔꯒ ꯃꯁꯤ ꯔꯥꯏꯖꯤꯡ ꯇꯣꯟꯅꯦꯕ꯫ ꯑꯗꯨꯒ ꯃꯊꯛꯇ ꯐꯩꯅ ꯂꯥꯏꯟ ꯑꯃ ꯆꯤꯡꯉꯗꯤ ꯃꯁꯤ ꯀꯩꯅꯣꯗ ꯐꯣꯂꯤꯡ ꯇꯣꯟꯅꯤ꯫ ꯑꯗꯨ ꯁꯤꯗꯩꯗ ꯂꯨꯝ ꯍꯥꯞꯄꯦ꯫ ꯑꯗꯨꯅ ꯁꯤꯒꯤ ꯋꯥꯍꯟꯊꯣꯛꯇꯤ ꯁꯤꯗꯩꯗ ꯇꯨꯕ ꯍꯥꯏꯔꯦ, ꯎꯅꯞ ꯑꯣꯏꯅ ꯂꯥꯛꯏꯁꯤ ꯀꯩꯅꯣ ꯃꯔꯛꯇ ꯂꯩ ꯇꯥꯔꯒꯗꯤ ꯁꯤꯗꯩꯗ ꯆꯩꯇꯞ ꯑꯣꯏꯅ ꯑꯣꯟꯊꯣꯛꯑꯦꯅ ꯃꯃꯥꯡꯗꯁꯨ ꯍꯥꯏꯖꯈꯤꯕꯗꯨꯅꯤ꯫ ꯇꯨꯕ ꯍꯥꯏꯕ, ꯇꯨꯕꯒꯤꯗꯤ ꯇꯨ ꯁ꯭ꯂꯤꯞ ꯍꯥꯏꯔꯦ꯫ ꯃꯈꯥꯒꯤꯗ ꯇꯨꯕ ꯍꯥꯏ ꯇꯥꯔꯒꯗꯤ ꯁꯤꯅ ꯐꯣꯂꯤꯡ ꯇꯣꯟꯅꯤ꯫ ꯇꯨꯕ ꯍꯥꯏ ꯇꯥꯔꯗꯤ ꯇꯨ ꯁ꯭ꯇꯤꯆ ꯑꯦ ꯀ꯭ꯂꯣꯊ, ꯍꯥꯏꯗꯤ ꯐꯤ ꯑꯃ ꯐꯣꯠꯆꯟꯕꯗꯣ, ꯀꯔꯤꯒꯨꯝꯕ ꯁꯦꯒꯥꯏꯕ ꯇꯨꯒꯥꯏꯕꯗ ꯑꯩꯈꯣꯏꯅ ꯂꯪ ꯇꯧꯔꯒ ꯌꯦꯇꯨꯝ ꯇꯧꯔꯒ ꯐꯣꯠꯆꯟꯗꯨꯅꯤ ꯇꯨꯕ ꯍꯥꯏꯔꯤꯁꯤ꯫ ꯑꯗꯨꯒ ꯑꯍꯥꯟꯕꯒꯤ ꯔꯥꯏꯖꯤꯡꯁꯤꯅ ꯇꯨꯕ ꯍꯥꯏꯕꯁꯤꯅ, ꯑꯍꯥꯟꯕꯒꯤꯁꯤꯅ ꯁꯤꯗꯩꯗ ꯇꯨꯕ ꯍꯥꯏꯒꯗꯕꯁꯤꯅ ꯑꯍꯥꯟꯕꯒꯤꯁꯤꯅ꯫ ꯑꯗꯨꯅ ꯍꯥꯏꯗꯤ ꯑꯩꯈꯣꯏꯅ ꯀꯔꯤꯒꯨꯝꯕ ꯅꯥꯟꯊꯨꯕ ꯈꯣꯠꯊꯨꯕ ꯑꯗꯨꯒꯨꯝꯕꯗꯨꯅꯤ꯫ ꯑꯗꯩ ꯃꯊꯪꯗ ꯑꯃꯨꯛ ꯍꯥꯏꯖꯔꯛꯀꯦ, ꯑꯃꯨꯛ ꯑꯣꯅꯞꯁꯤ ꯂꯩꯔꯦ꯫ ꯁꯤꯗꯒꯤ ꯃꯊꯪꯗ ꯑꯣꯅꯞꯁꯤ ꯌꯧꯗ꯭ꯔꯤꯉꯩꯗ ꯑꯦꯅꯞꯁꯤ ꯍꯥꯟꯅ ꯍꯥꯏꯖꯔꯝꯒꯦ꯫ ꯑꯦꯅꯞꯁꯤꯗ ꯏꯀ꯭ꯋꯦꯜ ꯇꯨ ꯏꯒ ꯃꯥꯟꯅꯔꯦ, ꯔꯥꯏꯖꯤꯡ ꯇꯣꯟꯅꯤ꯫ ꯑꯗꯨꯅ ꯊꯦꯟꯕ ꯍꯥꯏꯕ, ꯊꯦꯟꯕ ꯍꯥꯏꯕꯗꯤ ꯇꯨ ꯁꯣ, ꯎꯠꯄ꯫ ꯑꯗꯨ ꯃꯊꯪꯗ ꯌꯦꯅꯞꯁꯤꯗ ꯂꯨꯝ ꯑꯃ ꯍꯥꯞꯆꯤꯜꯂꯒꯗꯤ ꯏꯗ ꯃꯈꯥꯗ ꯐꯩꯅ ꯂꯥꯏꯟ ꯑꯃ ꯆꯤꯡꯉꯒ ꯐꯣꯂꯤꯡ ꯇꯣꯟ ꯑꯣꯏꯔꯦ꯫ ꯑꯗꯣ ꯃꯁꯤꯒꯤ ꯑꯔꯊꯗꯤ, ꯍꯥꯏꯕꯗꯤ ꯃꯁꯤꯒꯤ ꯋꯥꯍꯩꯗꯤ ꯊꯦꯟꯕ ꯍꯥꯏꯕ, ꯊꯦꯟꯕ ꯍꯥꯏꯕꯗꯤ ꯏꯪꯂꯤꯁꯇ ꯍꯥꯏꯔꯒ ꯊꯦꯟꯕ, ꯃꯈꯥꯗ ꯏꯒꯤ ꯃꯈꯥꯗ ꯐꯩꯅ ꯂꯥꯏꯟ ꯑꯃ ꯆꯤꯡꯉꯤꯁꯤ ꯀꯩꯅꯣ? ꯐꯣꯂꯤꯡ ꯇꯣꯟ ꯑꯣꯏꯕꯒꯤꯅꯤ ꯌꯦꯅꯞꯇ꯫ ꯅꯣꯠ ꯗꯤꯞ ꯍꯥꯏꯗꯤ ꯂꯨꯗꯕ ꯍꯥꯏꯕ, ꯏꯁꯤꯡ ꯑꯊꯦꯟꯕꯒꯨꯝꯕꯅꯤꯀꯣ, ꯂꯨꯗꯕ꯫ ꯃꯊꯪꯗ ꯑꯃꯨꯛ ꯑꯣꯅꯞꯀꯤ ꯃꯇꯥꯡꯗ ꯑꯃꯨꯛ ꯂꯥꯛꯆꯒꯦ꯫ ꯆꯩꯇꯞꯇ, ꯆꯩꯇꯞ ꯑꯣꯅꯞꯁꯤꯗꯩꯗ ꯑꯣꯒ, ꯑꯣꯅꯞꯁꯤꯗ ꯑꯣꯒ ꯃꯥꯟꯅꯔꯦ ꯏꯪꯂꯤꯁꯀꯤ꯫ ꯁꯤꯗꯩꯗ ꯂꯨꯝ ꯍꯥꯞꯆꯤꯟ ꯇꯥꯔꯒꯗꯤ ꯑꯣꯅꯞ ꯂꯨꯝ, ꯂꯨꯝꯁꯤꯗ ꯍꯥꯞꯆꯤꯜꯂꯦ, ꯃꯈꯥꯗ ꯐꯩꯅ ꯂꯥꯏꯟ ꯑꯃ ꯆꯤꯡꯉꯦ꯫ ꯑꯗ ꯐꯩꯅ ꯂꯥꯏꯟ ꯑꯃ ꯆꯤꯡꯉꯒꯅ ꯐꯣꯂꯤꯡ ꯇꯣꯟꯅꯤ, ꯐꯩꯅ ꯂꯥꯏꯟ ꯆꯤꯡꯗ꯭ꯔꯒ ꯔꯥꯏꯖꯤꯡ ꯇꯣꯟꯅꯤ꯫ ꯑꯗ ꯃꯁꯤꯒꯤ ꯑꯔꯊ, ꯃꯁꯤꯒꯤ ꯑꯦꯛꯖꯥꯝꯄꯜꯗꯤ ꯆꯣꯟꯕ ꯍꯥꯏꯕ, ꯆꯣꯟꯕ ꯍꯥꯏꯕꯗꯤ full of things in a pot, ꯄꯥꯇ꯭ꯔ ꯑꯃꯗ ꯄꯣꯠ ꯄꯤꯛ ꯊꯟꯅ ꯌꯥꯎꯕꯗꯣ ꯑꯗꯨꯅꯤ ꯆꯣꯟꯕ ꯍꯥꯏꯁꯦ ꯔꯥꯏꯖꯤꯡ ꯇꯣꯟꯗ꯫ ꯐꯣꯂꯤꯡ ꯇꯣꯟꯗ ꯑꯣꯏꯇꯥꯔꯒꯗꯤ ꯆꯣꯟꯕ ꯍꯥꯏꯕ, ꯆꯣꯟꯕ ꯍꯥꯏꯕꯗꯤ ꯃꯣꯔ ꯂꯦꯡꯊ ꯍꯥꯏꯕ꯫ ꯑꯗ ꯆꯣꯟꯕ ꯍꯥꯏꯇꯥꯔꯗꯤ ꯑꯩꯈꯣꯏ ꯈꯣꯡꯒ꯭ꯔꯥꯎ ꯑꯁꯥꯡꯕ ꯑꯣꯏ ꯌꯥꯏ, ꯐꯤ ꯑꯁꯥꯡꯕ ꯑꯣꯏ, ꯃꯈꯥꯗ ꯁꯥꯡꯅ ꯆꯣꯟꯊꯈꯤꯕꯗꯣ ꯑꯗꯨꯅꯤ ꯆꯣꯟꯕ ꯍꯥꯏꯁꯦ ꯐꯣꯂꯤꯡ ꯇꯣꯟꯗ꯫ ꯑꯗ ꯆꯣꯟꯕ ꯍꯥꯏꯇꯥꯔꯒꯗꯤ ꯔꯥꯏꯖꯤꯡ ꯇꯣꯟꯗ ꯀꯔꯤꯒꯨꯝꯕ ꯄꯥꯇ꯭ꯔ ꯑꯃꯗ ꯏꯁꯤꯡꯕꯨ ꯑꯣꯏꯔꯦ, ꯄꯣꯠꯄꯨ ꯑꯣꯏꯔꯦ, ꯊꯟꯅ ꯌꯥꯎꯕꯗꯣ ꯑꯗꯨ ꯀꯔꯤ ꯈꯪꯅꯩ? ꯆꯣꯟꯕ ꯍꯥꯏꯅ ꯈꯪꯅꯩ꯫ ꯁꯤꯅ ꯔꯥꯏꯖꯤꯡ ꯇꯣꯟꯗꯅꯤ꯫ ꯑꯗꯩ ꯃꯊꯪꯗ ꯑꯃꯨꯛ ꯃꯈꯥ ꯑꯃꯨꯛ ꯑꯣꯏꯅꯔꯁꯦ꯫ ꯅꯨꯡ ꯑꯃꯁꯨꯡ ꯅꯨꯡꯁꯤꯗꯩꯗ ꯃꯔꯤꯛ ꯑꯃ, ꯃꯔꯤꯛ ꯅꯠꯇꯦ, ꯂꯨꯝ ꯍꯥꯞꯆꯤꯜꯂꯛꯄ ꯍꯥꯏꯇꯥꯔꯦ꯫ ꯑꯗ ꯂꯨꯝ ꯍꯥꯞꯇ꯭ꯔꯒꯅ ꯑꯌꯥꯡꯕꯅꯤ, ꯔꯥꯏꯖꯤꯡ ꯇꯣꯟꯅꯤ, ꯅꯨꯡꯁꯤ NGꯒ ꯃꯥꯟꯅꯔꯦ꯫ ꯁꯤꯅ ꯀꯔꯤ ꯍꯥꯏꯔꯦ? ꯅꯪꯕ ꯍꯥꯏꯔꯦ꯫ ꯅꯪꯕ ꯍꯥꯏꯕꯗꯤ ꯄꯣꯔ, ꯑꯗꯩ ꯂꯥꯏꯔꯕ ꯃꯤꯗꯣ꯫ ꯃꯊꯪꯗ ꯁꯤꯗ ꯂꯨꯝ ꯍꯥꯞꯆꯤꯟ ꯇꯥꯔꯒꯗꯤ ꯃꯈꯥꯗ ꯐꯩꯅ ꯂꯥꯏꯟ ꯑꯃ ꯆꯤꯡꯉꯦ, ꯃꯁꯤ ꯐꯣꯂꯤꯡ ꯇꯣꯟꯅꯤ꯫ ꯅꯪꯕ ꯍꯥꯏꯕ, ꯅꯪꯕ ꯍꯥꯏꯕꯗꯤ ꯀꯟꯗꯦꯟꯁ ꯍꯥꯏꯕ꯫ ꯑꯗꯨꯅ ꯅꯨꯡꯁꯤꯗꯩꯗ ꯗꯣꯠ ꯑꯃ ꯍꯥꯞꯆꯤꯟ ꯇꯥꯔꯒꯅ ꯐꯣꯂꯤꯡ ꯇꯣꯟ ꯑꯣꯏꯕ, ꯗꯣꯠ ꯍꯥꯞꯆꯤꯟꯗ꯭ꯔꯒꯅ ꯁꯤꯅ ꯔꯥꯏꯖꯤꯡ ꯇꯣꯟ ꯑꯣꯏꯕ, ꯗꯣꯠ ꯍꯥꯞꯆꯤꯟꯗ꯭ꯔꯒꯅ ꯅꯪꯕ ꯍꯥꯏꯕ, ꯄꯣꯔ ꯑꯗꯩ ꯂꯥꯏꯔꯕ꯫ ꯑꯗꯩ ꯃꯊꯪꯗ ꯑꯃꯨꯛ ꯅꯪꯕ ꯍꯥꯏꯕ ꯐꯣꯂꯤꯡ ꯇꯣꯟ ꯑꯣꯏꯔꯛ ꯇꯥꯔꯒꯗꯤ ꯁꯤꯗ ꯂꯨꯝ ꯑꯃ ꯍꯥꯞꯆꯤꯜꯂꯛ ꯇꯥꯔꯒꯗꯤ ꯁꯤꯅ ꯐꯣꯂꯤꯡ ꯇꯣꯟꯅꯤ꯫ ꯅꯪꯕ ꯍꯥꯏꯕ, ꯅꯪꯕ ꯍꯥꯏꯕꯗꯤ ꯏꯪꯂꯤꯁꯇ ꯀꯟꯗꯦꯟꯁ꯫ ꯁꯨꯃꯥꯏꯅ ꯇꯧꯗꯅ ꯉꯧ ꯂꯣꯟꯁꯨꯝꯒꯤꯗ ꯑꯃꯨꯛ ꯍꯥꯏꯖꯔꯛꯀꯦ꯫ ꯉꯧꯁꯤꯗ, ꯉꯧ ꯂꯣꯟꯁꯨꯝꯁꯤꯗꯩꯗ, ꯉꯧ ꯂꯣꯟꯁꯨꯝꯗꯤ NGꯒ ꯃꯥꯟꯅꯔꯦ, RTꯒ ꯃꯥꯟꯅꯩ꯫ ꯑꯗꯩ ꯀꯣꯛ ꯑꯥꯇꯞꯀ ꯉꯧ ꯂꯣꯟꯁꯨꯝ ꯀꯥꯡ ꯍꯥꯏꯕ, ꯀꯥꯡ ꯍꯥꯏꯔꯦ ꯔꯊ, ꯆꯦꯔꯤꯌꯣꯠ ꯍꯥꯏꯕꯀꯣ, ꯕꯥꯃꯣꯟꯁꯤꯡꯅ, ꯕ꯭ꯔꯥꯍꯃꯟꯁꯤꯡꯅ ꯁꯤꯖꯤꯟꯅꯕ ꯑꯩꯈꯣꯏꯅ ꯗꯣꯂꯥꯏ ꯑꯣꯏꯕ ꯊꯧꯕ, ꯀꯔꯤ, ꯆꯤꯡꯕ ꯌꯥꯕ ꯄꯣꯠꯇꯨꯅꯤ ꯀꯥꯡꯈꯣꯟ ꯄꯥꯟꯕ ꯆꯦꯔꯤꯌꯣꯠ ꯍꯥꯏꯁꯦ꯫ ꯑꯗꯨ ꯃꯊꯪꯗ ꯉꯧ ꯂꯣꯟꯁꯨꯝꯁꯤꯗꯩꯗ ꯂꯨꯝ ꯑꯃ ꯍꯥꯞꯆꯤꯟ ꯇꯥꯔꯗꯤ ꯃꯈꯥꯗ ꯐꯩꯅ ꯂꯥꯏꯟ ꯑꯃ ꯆꯤꯡꯉꯒ ꯅꯪꯕ ꯍꯥꯏꯕ꯫ ꯁꯤꯅ FT ꯍꯥꯏꯁꯤꯅ ꯐꯣꯂꯤꯡ ꯇꯣꯟꯅꯤ, ꯁꯤꯅ ꯀꯥꯡ ꯍꯥꯏꯕ꯫ ꯁꯤꯗ ꯂꯨꯝ ꯍꯥꯞꯆꯤꯟꯈ꯭ꯔꯒꯗꯤ ꯑꯔꯨꯝꯕꯅꯤ, ꯐꯣꯂꯤꯡ ꯇꯣꯟꯅꯤ꯫ ꯀꯥꯡ ꯍꯥꯏꯇꯥꯔꯗꯤ ꯃꯣꯁꯀ꯭ꯋꯤꯇꯣ ꯍꯥꯏꯕꯅꯤ꯫ ꯁꯨꯃꯥꯏꯅ ꯇꯧꯗꯅ ꯉꯧ ꯂꯣꯟꯁꯨꯝꯁꯤꯗꯩꯗ ꯃꯈꯥꯗ ꯅꯥꯀꯟꯗ ꯌꯦꯠꯇ ꯂꯨꯝ ꯑꯃ ꯍꯥꯞꯆꯤꯟ ꯇꯥꯔꯒꯅ ꯀꯥꯡ ꯍꯥꯏꯅ ꯈꯪꯅꯔꯦ, ꯖꯤꯕꯗꯨ ꯈꯪꯅꯔꯦ꯫ ꯑꯗꯨꯒ ꯔꯥꯏꯖꯤꯡ ꯇꯣꯟ ꯑꯣꯏꯔꯒꯅ ꯀꯥꯡ ꯍꯥꯏꯔꯒꯅ ꯕ꯭ꯔꯥꯍꯃꯟꯁꯤꯡꯅ ꯁꯤꯖꯤꯟꯅꯕ, ꯙꯔꯃꯒꯤ ꯑꯣꯏꯕꯗ ꯁꯤꯖꯤꯟꯅꯕ ꯀꯥꯡꯈꯣꯟ ꯄꯥꯟꯕ ꯆꯤꯡꯕ ꯌꯥꯕ ꯒꯥꯔꯤꯗꯨꯅꯤ ꯀꯥꯡ ꯍꯥꯏꯕꯁꯤꯅ꯫ ꯑꯅꯤꯗꯨꯒꯤ ꯈꯦꯠꯅꯕꯗꯨꯅꯤ ꯁꯤꯗ ꯎꯠꯂꯤꯁꯦ꯫ ꯃꯊꯪꯗ ꯚꯣꯋꯦꯜꯁꯇ, ꯁꯤꯗꯩꯗ ꯚꯣꯋꯦꯜꯗ ꯁꯤꯗ ꯎꯟ ꯂꯩꯔꯦ, ꯎꯟꯗ Uꯅꯤ, ꯃꯊꯛꯇ ꯐꯩꯅ ꯂꯥꯏꯟ ꯆꯤꯡꯗꯦ, ꯁꯤꯃꯗꯤ ꯔꯥꯏꯖꯤꯡ ꯇꯣꯟꯅꯤꯅ꯫ ꯃꯊꯪꯗ ꯃꯔꯤꯛ ꯑꯃ ꯍꯥꯞꯆꯤꯟ ꯇꯥꯔꯒꯗꯤ ꯃꯊꯛꯇ ꯐꯩꯅ ꯂꯥꯏꯟ ꯑꯃ ꯆꯤꯡꯉꯒ ꯁꯤ ꯐꯣꯂꯤꯡ ꯇꯣꯟꯅꯤ꯫ ꯃꯊꯛꯀꯤꯁꯤꯅ ꯔꯥꯏꯖꯤꯡ ꯇꯣꯟꯅꯤ, ꯃꯈꯥꯁꯤꯅ ꯐꯣꯂꯤꯡ ꯇꯣꯟꯅꯤ꯫ ꯃꯁꯤꯅ ꯎꯟ ꯍꯥꯏꯔꯦ, ꯃꯈꯥꯁꯤꯅ ꯎꯟ ꯍꯥꯏꯅ ꯄꯥꯒꯅꯤ꯫ ꯑꯗꯨꯅ ꯔꯥꯏꯖꯤꯡ ꯇꯣꯟꯗ ꯎꯟ ꯍꯥꯏꯇꯥꯔꯗꯤ ꯑꯥꯏꯁ, ꯍꯥꯏꯗꯤ ꯏꯁꯤꯡꯅ ꯐꯝꯖꯤꯜꯂꯕ ꯑꯏꯪꯕ ꯄꯣꯠꯇꯨꯅꯤ ꯃꯄꯪ ꯑꯣꯏꯕ ꯑꯥꯏꯁ ꯍꯥꯏꯕꯁꯤꯅ꯫ ꯁꯤꯅ ꯑꯌꯥꯡꯕꯅꯤ꯫ ꯑꯗ ꯎꯟ ꯍꯥꯏꯇꯥꯔꯒꯗꯤ ꯁ꯭ꯀꯤꯟ ꯍꯥꯏꯕ, ꯎꯟꯁꯥ ꯍꯥꯏꯕ, ꯎꯟ ꯍꯥꯏꯇꯥꯔꯒꯗꯤ꯫ ꯐꯣꯂꯤꯡ ꯇꯣꯟꯗꯅ ꯁ꯭ꯀꯤꯟ ꯍꯥꯏꯔꯦ, ꯔꯥꯏꯖꯤꯡ ꯇꯣꯟꯗꯅ ꯑꯥꯏꯁ ꯍꯥꯏꯔꯦ꯫ ꯁꯨꯃꯥꯏꯅ ꯇꯧꯗꯅ ꯇꯣꯉꯥꯟ ꯇꯣꯉꯥꯟꯕ, ꯍꯥꯏꯗꯤ ꯔꯥꯏꯖꯤꯡ ꯇꯣꯟ ꯑꯃꯁꯨꯡ ꯐꯣꯂꯤꯡ ꯇꯣꯟꯁꯤꯡ ꯑꯁꯤꯗꯩꯗ ꯎꯠꯂꯦ ꯍꯥꯏꯔꯒ ꯇꯣꯉꯥꯟ ꯇꯣꯉꯥꯟꯕ ꯃꯈꯜ ꯃꯈꯜꯁꯤꯡ ꯎꯠꯂꯕ ꯃꯇꯨꯡꯁꯤꯗ ꯁꯣꯝꯗ ꯑꯃꯨꯛ ꯂꯥꯛꯆꯒꯦ꯫ ꯁꯣꯝꯒꯤꯁꯤꯅ ꯀꯔꯤꯅꯣ ꯍꯥꯏꯕꯗ ꯑꯄꯨꯟꯕ ꯉꯁꯥꯏ ꯎꯠꯆꯈꯤꯕꯗꯨꯅꯤ꯫ ꯔꯥꯏꯖꯤꯡ ꯇꯣꯟ ꯑꯃꯁꯨꯡ ꯐꯣꯂꯤꯡ ꯇꯣꯟꯗ ꯃꯅꯤꯄꯨꯔꯤ ꯂꯣꯜ, ꯃꯤꯇꯩ ꯂꯣꯜ, ꯀꯪꯂꯩ ꯂꯣꯟꯗ ꯔꯥꯏꯖꯤꯡ ꯇꯣꯟ ꯑꯃꯁꯨꯡ ꯐꯣꯂꯤꯡ ꯇꯣꯟꯁꯤꯡꯁꯤꯗ ꯄꯨꯟꯅ ꯀꯌꯥ ꯂꯩꯒꯦ ꯍꯥꯏꯕꯗꯣ ꯆꯥꯎꯔꯥꯛꯄ ꯑꯃ ꯍꯥꯏꯖꯔꯛꯀꯦ꯫ ꯑꯍꯥꯟꯕꯗ ꯅꯦꯝꯗ ꯗꯤꯞꯊꯣꯡꯁ ꯍꯥꯏꯕꯗ, ꯍꯥꯏꯗꯤ ꯑꯅꯤ ꯈꯣꯟ ꯈꯨꯖꯤꯡ ꯄꯨꯟ, ꯍꯥꯏꯕꯗꯤ ꯍꯥꯟꯅꯁꯨ ꯍꯥꯏꯖꯈ꯭ꯔꯦ, ꯚꯣꯋꯦꯜ, ꯑꯍꯥꯟꯕꯗ ꯚꯣꯋꯦꯜꯅ ꯍꯧꯔꯒ ꯑꯔꯣꯏꯕꯗ ꯚꯣꯋꯦꯜꯅ ꯂꯣꯏꯔꯕ ꯑꯗꯨꯒꯤ ꯈꯣꯟꯊꯣꯛꯇꯣ ꯃꯗꯨ ꯀꯔꯤ ꯀꯧꯏ? ꯗꯤꯞꯊꯣꯡ ꯀꯧꯏ꯫ ꯃꯅꯤꯄꯨꯔꯤꯗ, ꯃꯩꯇꯩꯂꯣꯟꯗ, ꯀꯪꯂꯩꯔꯣꯟꯗ ꯗꯤꯞꯊꯣꯡ ꯇꯔꯨꯛ ꯂꯩ꯫ ꯃꯗꯨꯗꯤ ꯑꯩ, ꯑꯥꯏ, ꯎꯏ, ꯑꯣꯏ, औ, ꯑꯥꯎ ꯍꯥꯏꯕ ꯇꯔꯨꯛ ꯂꯩ꯫ ꯇꯔꯨꯛꯁꯤ ꯔꯥꯏꯖꯤꯡ ꯇꯣꯟ ꯑꯃꯁꯨꯡ ꯐꯣꯂꯤꯡ ꯇꯣꯟꯗ ꯄꯨꯟꯅ 12ꯅꯤ꯫ ꯁꯨꯃꯥꯏꯅ ꯇꯧꯗꯅ ꯃꯈꯥꯗ ꯑꯃꯨꯛ ꯀꯟꯁꯣꯅꯦꯟꯗꯗꯤ, ꯈꯨꯅꯨꯡ ꯌꯦꯛꯇ ꯀꯟꯁꯣꯅꯦꯟꯁꯤꯗ ꯁꯝ ꯃꯔꯤꯛꯁꯤꯗ ꯔꯥꯏꯖꯤꯡ ꯇꯣꯟ ꯂꯩꯔꯦ, SH ꯂꯩꯔꯦ꯫ ꯁꯝ ꯃꯔꯤꯛꯇ ꯂꯨꯝ ꯍꯥꯞꯆꯜꯂ ꯐꯣꯂꯤꯡ ꯇꯣꯟ ꯂꯩꯔꯦ, SH ꯍꯥꯏꯖꯔꯦ꯫ ꯉꯁꯥꯏ ꯁꯣꯝꯗ ꯅꯩꯅꯈꯤꯕꯗꯨ ꯁꯣꯝꯗ ꯑꯃꯨꯛ ꯂꯥꯛꯆꯕꯒꯤ ꯋꯥꯅꯤ꯫ ꯁꯤꯗꯩꯗ ꯁꯝ ꯈꯛꯇꯪꯗ ꯁꯝ ꯍꯥꯏꯅ ꯁꯝꯅ ꯏꯌꯥꯡ ꯌꯥꯡꯕ ꯑꯩꯈꯣꯏꯒꯤ ꯆꯤꯡꯗ ꯇ꯭ꯔꯥꯏꯕꯦꯜꯁꯤꯡꯅ ꯄꯨꯕ ꯊꯨꯝꯃꯣꯛ ꯑꯁꯥꯡꯕꯗꯨꯅꯤ, ꯅꯪꯒꯟꯗ ꯄꯨꯕ ꯁꯝ ꯍꯥꯏꯔꯒꯅ ꯀꯣꯛꯇ ꯍꯧꯕꯅꯤ꯫ ꯃꯁꯤꯗꯤ ꯑꯣꯟꯂꯤ ꯁꯝ ꯈꯛꯇꯪꯒꯤ ꯑꯣꯏꯅ ꯍꯥꯏꯖꯕ ꯋꯥꯅꯤ꯫ ꯃꯄꯨꯡ ꯃꯌꯦꯛ ꯃꯌꯥꯝ ꯑꯃꯁꯨ ꯂꯩꯔꯤ, ꯃꯗꯨꯒꯤ ꯑꯅꯦꯝ ꯑꯋꯥꯡꯁꯨ ꯀꯣꯟꯅ ꯂꯥꯛꯈꯤꯒꯅꯤ, ꯑꯍꯦꯟꯕ ꯀꯌꯥ ꯑꯗꯨꯅ ꯀꯣꯟꯅ ꯅꯩꯅꯖꯒꯅꯤ꯫ ꯁꯤꯗꯩꯗ ꯁꯝꯁꯤꯗꯩꯗ ꯔꯥꯏꯖꯤꯡ ꯇꯣꯟ ꯑꯃꯁꯨꯡ ꯐꯣꯂꯤꯡ ꯇꯣꯟꯁꯤꯗꯩꯗ ꯇꯨ ꯑꯃ ꯂꯩꯖꯔꯦ꯫ ꯁꯨꯃꯥꯏꯅ ꯇꯧꯗꯅ ꯚꯣꯋꯦꯜꯗ ꯁꯤꯗ ꯏ, ꯏ ꯃꯔꯤ, ꯎꯟ, ꯎꯟ ꯃꯔꯤ, ꯁꯤꯅ 2, 2, 4 ꯁꯤꯗ ꯂꯩꯔꯦ, ꯔꯥꯏꯖꯤꯡ ꯇꯣꯟ ꯑꯃꯁꯨꯡ ꯐꯣꯂꯤꯡ ꯇꯣꯟ꯫ ꯃꯊꯪꯗ ꯁꯦꯀꯦꯟꯗꯔꯤ ꯁꯤꯝꯕꯣꯜꯗ ꯆꯩꯇꯞꯇ ꯑꯃꯨꯛ ꯍꯥꯏꯖꯔꯛꯑꯒꯦ꯫ ꯆꯩꯇꯞꯇ ꯏꯅꯞ, ꯏ ꯂꯨꯝ, ꯎꯅꯞ, ꯎꯟ ꯂꯨꯝ, ꯌꯦꯅꯞ, ꯌꯦꯅꯞ ꯂꯨꯝ, ꯑꯣꯅꯞ, ꯑꯣꯅꯞ ꯂꯨꯝ, ꯅꯨꯡ, ꯅꯨꯡ ꯂꯨꯝ꯫ ꯁꯨꯃꯥꯏꯅ ꯇꯧꯗꯅ ꯆꯩꯇꯞꯇ ꯃꯁꯤꯡ ꯄꯨꯟꯅ ꯂꯩꯔꯤꯁꯤ ꯀꯔꯤꯅꯣ ꯍꯥꯏꯕꯗ, ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯟ, ꯃꯥꯄꯟ, 10꯫ ꯑꯗꯨꯅ ꯆꯩꯇꯞꯇ ꯔꯥꯏꯖꯤꯡ ꯇꯣꯟ ꯑꯃꯁꯨꯡ ꯐꯣꯂꯤꯡ ꯇꯣꯟꯁꯤꯡ ꯑꯁꯦ ꯄꯨꯟꯁꯤꯜꯂꯔꯒ ꯄꯨꯟꯅ 10 ꯁꯨꯏ, 5, 5, 10, 10 ꯁꯨꯏ꯫ ꯑꯗꯩ ꯃꯊꯪꯗ ꯂꯣꯟꯁꯨꯝꯗꯗꯤ ꯉꯁꯥꯏ ꯉꯧ ꯂꯣꯟꯁꯨꯝ ꯁꯣꯝꯗ ꯅꯩꯅꯖꯈꯤꯕꯗꯨꯅꯤ꯫ ꯉꯧ ꯂꯣꯟꯁꯨꯝꯗꯗꯤ ꯔꯥꯏꯖꯤꯡ ꯇꯣꯟ ꯑꯃꯁꯨꯡ ꯐꯣꯂꯤꯡ ꯇꯣꯟꯁꯤꯗꯩꯗ ꯑꯃꯃꯝ ꯑꯣꯏꯔꯒ ꯑꯅꯤ ꯂꯩꯔꯦ꯫ ꯑꯗꯨꯅ ꯄꯨꯟꯅ ꯔꯥꯏꯖꯤꯡ ꯇꯣꯟ ꯑꯃꯁꯨꯡ ꯐꯣꯂꯤꯡ ꯇꯣꯟꯁꯤꯡ ꯑꯁꯦ ꯗꯤꯞꯊꯣꯡꯗ 12, ꯀꯟꯁꯣꯅꯦꯟꯗ ꯑꯅꯤ, ꯚꯣꯋꯦꯜꯗ ꯃꯔꯤ, ꯁꯦꯀꯦꯟꯗꯔꯤ ꯁꯤꯝꯕꯣꯜꯗ 10, ꯂꯣꯟꯁꯨꯝꯗ ꯑꯅꯤ, ꯄꯨꯟꯅ ꯔꯥꯏꯖꯤꯡ ꯇꯣꯟ ꯑꯃꯁꯨꯡ ꯐꯣꯂꯤꯡ ꯇꯣꯟ ꯊꯥꯔꯒ 30 ꯂꯩ꯫ ꯑꯗꯣ ꯁꯤꯗꯩꯗ ꯃꯈꯥꯗ ꯅꯤꯡꯁꯤꯡꯖꯅꯤꯡꯕ ꯑꯃꯗꯤ ꯀꯔꯤꯅꯣ ꯍꯥꯏꯕ ꯃꯇꯝꯗ, ꯆꯩꯅꯞ ꯁꯤꯗ ꯆꯩꯅꯞꯅꯦ, ꯆꯩꯅꯞ ꯂꯨꯝ, ꯁꯧꯅꯞ, ꯁꯧꯅꯞ ꯂꯨꯝ, ꯂꯨꯝꯁꯤꯗꯤ ꯃꯣꯏꯁꯤꯗ ꯆꯩꯇꯞꯁꯤꯗ ꯌꯥꯎꯁꯟꯗ꯭ꯔꯦ꯫ ꯃꯔꯝꯗꯤ ꯀꯔꯤꯒꯤꯅꯣ ꯍꯥꯏꯕꯗ, ꯆꯩꯅꯞꯁꯤꯗꯤ ꯃꯁꯤꯗꯤ ꯗꯤꯞꯊꯣꯡꯒ ꯃꯥꯟꯅꯩꯕ꯫ ꯑꯇꯤꯌꯥ ꯏ ꯑꯩ ꯍꯥꯏꯕ ꯑꯃ ꯁꯤꯗ ꯑꯔꯨꯝꯕꯁꯤꯅ ꯔꯥꯏꯖꯤꯡ ꯇꯣꯟ, ꯁꯤꯅ ꯐꯣꯂꯤꯡ꯫ ꯁꯨꯃꯥꯏꯅ ꯇꯧꯗꯅ ꯁꯧꯅꯞꯇꯁꯨ, ꯁꯧꯅꯞꯁꯤ ꯗꯤꯞꯊꯣꯡꯒ ꯃꯥꯟꯅꯩꯕ꯫ ꯑꯇꯤꯌꯥꯅꯦ, ꯎꯟꯅꯦ, ꯧ ꯍꯥꯏꯅ ꯔꯥꯏꯖꯤꯡ ꯇꯣꯟ ꯑꯃꯁꯨꯡ ꯐꯣꯂꯤꯡ ꯇꯣꯟꯗ꯫ ꯑꯗꯨꯅꯅꯤ ꯁꯤꯗꯩꯗ ꯁꯧꯅꯞ ꯑꯃꯁꯨꯡ ꯆꯩꯅꯞ ꯁꯤꯗꯩꯗ ꯌꯥꯎꯁꯤꯟꯗ꯭ꯔꯤꯁꯦ, ꯃꯥꯗꯤ ꯗꯤꯞꯊꯣꯡ ꯂꯣꯝꯗ ꯆꯠꯈ꯭ꯔꯦꯕꯀꯣ, ꯗꯤꯞꯊꯣꯡꯗ ꯑꯣꯏꯅ꯫ ꯃꯔꯝ ꯑꯗꯨꯅ ꯍꯧꯖꯤꯛ ꯃꯅꯤꯄꯨꯔꯤ ꯂꯣꯜ, ꯃꯤꯇꯩ ꯂꯣꯜ, ꯀꯪꯂꯩ ꯂꯣꯟ ꯑꯁꯤꯗ ꯄꯨꯟꯅ ꯔꯥꯏꯖꯤꯡ ꯇꯣꯟ ꯑꯃꯁꯨꯡ ꯐꯣꯂꯤꯡ ꯇꯣꯟꯗ ꯄꯨꯟꯅ 30 ꯂꯩ꯫ ꯑꯗ ꯔꯥꯏꯖꯤꯡ ꯇꯣꯟꯗꯪ ꯍꯥꯏꯔꯒꯅ 15, ꯐꯣꯂꯤꯡ ꯇꯣꯟꯗꯪ ꯍꯥꯏꯔꯒꯅ 15, ꯇꯣꯇꯦꯜꯗ 30 ꯂꯩ꯫ ꯃꯔꯝ ꯑꯗꯨꯅ ꯑꯩꯈꯣꯏꯅ ꯑꯉꯥꯡꯁꯤꯡꯗ ꯃꯤꯇꯩꯂꯣꯟ, ꯃꯅꯤꯄꯨꯔꯤ ꯂꯣꯜ, ꯀꯪꯂꯩ ꯂꯣꯟ ꯇꯝꯕꯤꯕ ꯃꯇꯝꯗ ꯃꯤꯇꯩꯂꯣꯟ, ꯃꯅꯤꯄꯨꯔꯤ ꯂꯣꯜ, ꯀꯪꯂꯩ ꯂꯣꯟꯗꯤ ꯑꯔꯨꯝ ꯑꯌꯥꯡ ꯅꯥꯏꯕ ꯂꯣꯟ ꯑꯣꯏꯕ ꯃꯔꯝꯅ ꯁꯥꯇ꯭ꯔ ꯁꯥꯇ꯭ꯔꯁꯤꯡꯗ ꯃꯌꯦꯛ ꯁꯦꯡꯅ ꯑꯔꯨꯝ ꯑꯌꯥꯡ ꯅꯥꯏꯅ ꯇꯣꯉꯥꯟ ꯇꯣꯉꯥꯟꯕ ꯑꯔꯊ ꯂꯩꯔꯤꯕꯁꯤꯡꯁꯦ ꯃꯌꯦꯛ ꯁꯦꯡꯅ ꯇꯝꯕꯤꯍꯧꯕꯅ ꯐꯩ ꯍꯥꯏꯅ ꯃꯌꯥꯝꯒꯤ ꯃꯐꯝꯗ ꯑꯩꯅ ꯀꯣꯛ ꯅꯣꯟꯖꯕꯒ ꯂꯣꯏꯅꯅ ꯊꯝꯖꯔꯤ꯫ ꯉꯁꯤꯒꯤꯗꯤ ꯃꯇꯥꯡ ꯑꯁꯤꯗ ꯂꯣꯏꯁꯤꯜꯂꯛꯂꯦ꯫ ꯑꯗꯣ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐ꯭ꯌꯨꯆꯔ, ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯑꯗꯨꯅ ꯍꯧꯖꯤꯛ ꯅꯩꯅꯖꯔꯤꯕ ꯁꯤꯗ ꯔꯥꯏꯖꯤꯡ ꯇꯣꯟ ꯑꯃꯁꯨꯡ ꯐꯣꯂꯤꯡ ꯇꯣꯟ 30 ꯑꯁꯤꯅ ꯉꯁꯤꯒꯤ ꯑꯣꯏꯅ ꯃꯇꯥꯡ ꯑꯁꯤꯗ ꯂꯣꯏꯁꯤꯟꯖꯒꯅꯤ꯫ ꯑꯋꯥꯠ ꯑꯄꯥ ꯂꯩꯔꯕꯁꯨ ꯑꯈꯪ ꯑꯍꯩꯁꯤꯡꯅ ꯑꯩꯉꯣꯟꯗ ꯍꯥꯏꯕꯤꯔꯛꯎ, ꯍꯔꯥꯎꯅ ꯂꯧꯁꯤꯟꯖꯒꯅꯤ꯫ ꯑꯩꯅ ꯈꯔ ꯈꯪꯖꯕ ꯈꯔ ꯃꯤꯌꯥꯝꯗ ꯄꯥꯎꯗꯝꯖꯕꯅꯤ꯫ ꯉꯁꯤꯒꯤꯗꯤ ꯂꯣꯏꯁꯤꯟꯖꯕ ꯃꯇꯝ ꯌꯧꯔꯛꯂꯦ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐ꯭ꯌꯨꯆꯔ, ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯃꯇꯨꯡ ꯑꯞꯂꯣꯗ ꯇꯧꯕ ꯃꯇꯝꯗ ꯑꯃꯨꯛ ꯍꯟꯅ ꯃꯌꯥꯝ ꯄꯨꯝꯅꯃꯛ ꯎꯅꯁꯤ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫